ꯁꯦꯄꯔꯦꯠ ꯑꯦꯗꯃꯤꯅꯤꯁꯇ꯭ꯔꯦꯁꯟꯒꯤ ꯃꯥꯌꯣꯛꯇ ꯂꯩꯕꯁꯤꯡ ꯍꯥꯠꯀꯅꯤ ꯍꯥꯏꯅ UKNAꯅ ꯀꯤꯍꯜꯂꯛꯈ꯭ꯔꯦ꯫ ꯃꯩꯇꯩꯅ ꯂꯨꯆꯤꯡꯕ ꯂꯩꯉꯥꯛꯀ ꯈꯨꯠꯁꯝꯅꯕꯁꯤꯡꯁꯨ ꯍꯥꯠꯀꯅꯤ ꯀꯤꯍꯜꯂꯛꯂꯦ꯫ ꯃꯅꯤꯄꯨꯔꯗ ꯃꯩꯇꯩꯅ ꯂꯨꯆꯤꯡꯕ ꯂꯩꯉꯥꯛꯀ ꯈꯨꯠꯁꯝꯅꯕ ꯑꯃꯁꯨꯡ ꯁꯦꯄꯔꯦꯠ ꯑꯦꯗꯃꯤꯅꯤꯁꯇ꯭ꯔꯦꯁꯟꯒꯤ ꯃꯥꯌꯣꯛꯇ ꯂꯩꯕ ꯀꯨꯀꯤ-ꯖꯣ ꯐꯨꯔꯨꯞꯀꯤ MLAꯁꯤꯡ ꯁꯤꯕꯒꯤ ꯆꯩꯔꯥꯛ ꯄꯤꯒꯅꯤ ꯍꯥꯏꯅ ꯌꯨꯅꯥꯏꯇꯦꯗ ꯀꯨꯀꯤ ꯅꯦꯁꯅꯦꯜ ꯑꯥꯔꯃꯤ, UKNAꯅ ꯐꯣꯡꯗꯣꯛꯈ꯭ꯔꯦ꯫ ꯒꯚꯔꯟꯃꯦꯟꯠ ꯑꯣꯐ ꯀꯨꯀꯤ ꯒꯥꯝꯒꯤ ꯃꯈꯥꯗ ꯑꯣꯄꯔꯦꯠ ꯇꯧꯔꯤꯕ ꯈꯨꯠꯂꯥꯏ ꯄꯥꯏꯕ ꯂꯨꯞ ꯑꯁꯤꯒꯤ ꯗꯤꯄꯥꯔꯠꯃꯦꯟꯠ ꯑꯣꯐ ꯍꯣꯝ ꯑꯦꯐꯤꯌꯔꯁꯅ ꯊꯥꯗꯣꯔꯛꯄ ꯆꯦꯔꯣꯜ ꯑꯃꯅ ꯍꯥꯏ, ꯁ꯭ꯇꯦꯠ ꯂꯩꯉꯥꯛꯀ ꯈꯨꯠꯁꯝꯅꯕ ꯅꯠꯇ꯭ꯔꯒꯅ ꯀꯨꯀꯤ-ꯖꯣ ꯐꯨꯔꯨꯞꯀꯤ ꯑꯄꯥꯝꯕꯒꯤ ꯃꯥꯌꯣꯛꯇ ꯂꯩꯕ ꯃꯤꯑꯣꯏꯁꯤꯡ ꯄꯨꯝꯅꯃꯛ ꯑꯍꯛꯄ ꯆꯩꯔꯥꯛ ꯄꯤꯅꯕ ꯋꯥꯔꯦꯞ ꯂꯧꯔꯦ꯫ ꯀꯨꯀꯤ-ꯖꯣ ꯐꯨꯔꯨꯞꯀꯤ MLAꯁꯤꯡꯅ ꯁꯦꯄꯔꯦꯠ ꯑꯦꯗꯃꯤꯅꯤꯁꯇ꯭ꯔꯦꯁꯟꯒꯤ ꯃꯥꯌꯣꯛꯇ ꯂꯦꯞꯄ ꯌꯥꯔꯣꯏ ꯑꯃꯁꯨꯡ ꯃꯩꯇꯩꯅ ꯂꯨꯆꯤꯡꯕ ꯂꯩꯉꯥꯛꯀ ꯈꯨꯠꯁꯝꯅꯕ ꯌꯥꯔꯣꯏ꯫ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟꯒ ꯃꯔꯤ ꯂꯩꯅꯅ ꯁꯤꯚꯤꯜ ꯁꯣꯁꯥꯏꯇꯤ ꯑꯣꯔꯒꯅꯥꯏꯖꯦꯁꯟ, CSO ꯑꯃꯗꯤ ꯄꯣꯂꯤꯇꯤꯀꯦꯜ ꯄꯥꯔꯇꯤꯁꯤꯡꯅ ꯄꯣꯂꯤꯇꯤꯛꯁ ꯇꯧꯕ ꯌꯥꯔꯣꯏ꯫ ꯀꯨꯀꯤ-ꯖꯣ ꯐꯨꯔꯨꯞꯅ ꯃꯇꯝ ꯀꯌꯥꯒꯤ ꯃꯃꯥꯡꯗꯒꯤ ꯇꯥꯟꯗꯨꯅ ꯂꯥꯛꯂꯤꯕ ꯗꯤꯃꯥꯟ ꯑꯁꯤ ꯀꯅꯥꯒꯨꯝꯕ ꯂꯅꯥꯏ ꯃꯤꯑꯣꯏ ꯅꯠꯇ꯭ꯔꯒ ꯃꯤꯑꯣꯏ ꯀꯥꯡꯂꯨꯞ ꯑꯃꯠꯇꯅ ꯑꯊꯤꯡꯕ ꯄꯤꯅꯕ ꯍꯣꯠꯅꯔꯣꯏꯗꯕꯅꯤ꯫ ꯀꯨꯀꯤ-ꯖꯣ ꯐꯨꯔꯨꯞꯀꯤ ꯏꯍꯧ ꯑꯁꯤꯕꯨ ꯂꯥꯟꯅ ꯂꯝꯖꯤꯡꯕꯒ ꯂꯣꯏꯅꯅ ꯑꯔꯥꯟꯕ ꯋꯥꯐꯝ ꯁꯟꯗꯣꯛꯇꯨꯅ ꯐꯨꯔꯨꯞꯀꯤ ꯃꯄꯥꯡꯒꯜ ꯁꯣꯟꯊꯍꯟꯅꯕ ꯍꯣꯠꯅꯔꯕꯗꯤ UKNAꯅ ꯑꯍꯛꯄ ꯆꯩꯔꯥꯛ ꯄꯤꯅꯕ ꯋꯥꯔꯦꯞ ꯂꯧꯔꯦ ꯍꯥꯏꯔꯤ꯫ UKNAꯅ ꯑꯁꯤꯒꯨꯝꯕ ꯃꯈꯜꯒꯤ ꯑꯀꯟꯕ ꯋꯥꯐꯝ ꯊꯝꯂꯛꯄ ꯍꯟꯗꯛꯅ ꯑꯍꯥꯟꯕ ꯅꯠꯇꯦ꯫ ꯂꯨꯞ ꯑꯁꯤꯅ ꯊꯥ 2ꯔꯣꯝꯒꯤ ꯃꯃꯥꯡꯗ ꯃꯤꯑꯣꯏ ꯃꯔꯤ ꯆꯨꯔꯆꯥꯟꯄꯨꯔꯗ ꯅꯣꯡꯃꯩꯅ ꯀꯥꯞꯇꯨꯅ ꯍꯥꯠꯈꯤꯕꯒꯤ ꯃꯇꯥꯡꯗ ꯃꯥꯏꯀꯩ ꯀꯌꯥꯗꯒꯤ ꯌꯥꯅꯤꯡꯗꯕ ꯐꯣꯡꯗꯣꯔꯛꯄ ꯂꯩꯈꯤ꯫ ꯀꯨꯝꯖꯥ 2015ꯗ ꯂꯤꯡꯈꯠꯈꯤꯕ UKNAꯅ ꯒꯚꯔꯟꯃꯦꯟꯠ ꯑꯣꯐ ꯀꯨꯀꯤ ꯒꯥꯝꯒꯤ ꯕꯦꯅꯔ ꯃꯈꯥꯗ ꯀꯨꯀꯤ-ꯖꯣ ꯐꯨꯔꯨꯞꯀꯤ ꯔꯥꯏꯠ ꯐꯪꯅꯕ ꯑꯃꯁꯨꯡ ꯁꯛꯇꯝ ꯉꯥꯛꯅꯕ ꯂꯥꯟꯊꯦꯡꯅꯗꯨꯅ ꯂꯥꯛꯂꯤ ꯍꯥꯏꯅ ꯀ꯭ꯂꯦꯝ ꯇꯧꯔꯤ꯫ ꯀꯨꯀꯤ ꯅꯦꯁꯅꯦꯜ ꯑꯣꯔꯒꯅꯥꯏꯖꯦꯁꯟ, KNO ꯑꯃꯗꯤ ꯌꯨꯅꯥꯏꯇꯦꯗ ꯄꯤꯄꯜꯁ ꯐ꯭ꯔꯟꯠ, UPFꯅ ꯁꯁꯄꯦꯟꯁꯟ ꯑꯣꯐ ꯑꯣꯄꯔꯦꯁꯟ, ꯁꯨ ꯑꯦꯒ꯭ꯔꯤꯃꯦꯟꯠ ꯈꯨꯌꯦꯛ ꯄꯤꯅꯈ꯭ꯔꯕꯁꯨ, UKNAꯗꯤ ꯍꯧꯖꯤꯛ ꯐꯥꯎꯕ ꯁꯨ ꯑꯦꯒ꯭ꯔꯤꯃꯦꯟꯠꯇ ꯈꯨꯌꯦꯛ ꯄꯤꯗꯕꯒ ꯂꯣꯏꯅꯅ ꯏꯪ ꯇꯞꯄ ꯄꯨꯔꯛꯅꯕꯒꯤ ꯋꯥꯔꯤ ꯁꯥꯟꯅꯕꯗ ꯁꯔꯨꯛ ꯌꯥꯗ꯭ꯔꯤ꯫ ꯁꯥꯡꯂꯕ ꯆꯍꯤ ꯀꯌꯥꯃꯔꯨꯝ ꯂꯨꯞ ꯑꯁꯤꯅ ꯁꯦꯟꯈꯥꯏ ꯊꯨꯝꯈꯥꯏ ꯆꯠꯊꯕꯒ ꯂꯣꯏꯅꯅ ꯃꯤꯑꯣꯏ ꯀꯌꯥ ꯍꯥꯠꯈꯤ ꯑꯃꯁꯨꯡ ꯀꯨꯀꯤ-ꯖꯣ ꯐꯨꯔꯨꯞꯀꯤ ꯃꯤꯑꯣꯏꯁꯤꯡꯕꯨ ꯂꯨꯞ ꯑꯁꯤꯅ ꯄꯥꯝꯕ ꯃꯑꯣꯡꯗ ꯊꯕꯛ ꯇꯧꯍꯟꯅꯕ ꯍꯣꯠꯅꯩ ꯍꯥꯏꯅ ꯃꯔꯥꯜ ꯁꯤꯗꯨꯅ ꯂꯥꯛꯈꯤꯕꯅꯤ꯫ ꯀꯨꯀꯤꯁꯤꯡ ꯄꯦꯜꯍꯟꯅꯕ ꯊꯧꯁꯤꯜ ꯂꯦꯞꯀꯗꯕꯅꯤ ꯍꯥꯏꯅ ꯊꯥꯗꯧ ꯏꯟꯄꯤꯅ ꯐꯣꯡꯗꯣꯔꯛꯈ꯭ꯔꯦ꯫ ꯏꯟꯗꯤꯌꯥ ꯒꯚꯔꯟꯃꯦꯟꯠ ꯑꯃꯁꯨꯡ ꯃꯅꯤꯄꯨꯔ ꯒꯚꯔꯟꯃꯦꯟꯠꯅ ꯀꯨꯀꯤꯁꯤꯡ ꯄꯦꯜꯍꯟꯅꯕ ꯊꯧꯔꯥꯡ ꯂꯧꯈꯠꯄ ꯈꯨꯗꯛꯇ ꯂꯦꯞꯀꯗꯕꯅꯤ ꯍꯥꯏꯅ ꯊꯥꯗꯧ ꯏꯟꯄꯤ ꯃꯅꯤꯄꯨꯔꯅ ꯐꯣꯡꯗꯣꯔꯛꯂꯦ꯫ ꯂꯨꯞ ꯑꯁꯤꯅ ꯊꯥꯗꯣꯔꯛꯄ ꯆꯦꯔꯣꯜ ꯑꯃꯅ ꯍꯥꯏ, ꯇꯣꯉꯥꯟ ꯇꯣꯉꯥꯟꯕ ꯀꯨꯀꯤꯒꯤ ꯂꯨꯞꯁꯤꯡꯅ ꯊꯥꯗꯧ ꯐꯨꯔꯨꯞꯀꯤ ꯃꯤꯑꯣꯏꯁꯤꯡ ꯅꯝꯊꯅꯕ ꯍꯣꯠꯅꯗꯨꯅ ꯂꯥꯛꯂꯦ꯫ ꯈ꯭ꯋꯥꯏꯗꯒꯤ ꯏꯀꯣꯟ ꯀꯣꯟꯕ ꯑꯣꯏꯅ ꯁꯤꯂꯣꯡꯗ ꯂꯩꯕ ꯊꯥꯗꯧꯒꯤ ꯃꯤꯑꯣꯏꯁꯤꯡ ꯁꯣꯁꯤꯌꯦꯜ ꯕꯣꯏꯀꯣꯠ ꯇꯧꯅꯕ Kuki Students Organisation, Kuki Worship Service ꯑꯃꯁꯨꯡ ꯀꯨꯀꯤ ꯏꯟꯄꯤ ꯃꯦꯘꯥꯂꯌꯥꯅ ꯄꯕ꯭ꯂꯤꯛ ꯅꯣꯇꯤꯐꯤꯀꯦꯁꯟ ꯑꯃ ꯊꯣꯛꯈꯤ꯫ ꯃꯅꯤꯄꯨꯔꯗ ꯊꯣꯛꯂꯤꯕ ꯀꯥꯡꯂꯨꯞꯀꯤ ꯍꯥꯠꯅ ꯁꯨꯅꯕ ꯂꯦꯞꯍꯟꯅꯕꯒꯤ ꯃꯇꯥꯡꯗ ꯋꯥꯔꯤ ꯁꯥꯅꯕ ꯌꯥꯎꯔꯕꯒꯤꯗꯃꯛ ꯊꯥꯗꯧ ꯐꯨꯔꯨꯞꯀꯤ ꯃꯊꯛꯇ ꯀꯨꯀꯤꯒꯤ ꯂꯨꯞꯁꯤꯡꯅ ꯑꯁꯤꯒꯨꯝꯕ ꯊꯧꯑꯣꯡ ꯆꯠꯊꯔꯛꯄꯅꯤ꯫ ꯃꯅꯤꯄꯨꯔꯗ ꯏꯪ ꯇꯞꯄ ꯐꯤꯕꯝ ꯍꯟꯖꯤꯜꯍꯟꯅꯕꯒꯤ ꯄꯥꯟꯗꯝꯗ ꯂꯧꯈꯠꯂꯛꯄ ꯊꯧꯔꯥꯡꯕꯨ ꯀꯨꯀꯤꯁꯤꯡꯅ ꯌꯥꯅꯤꯡꯗꯕꯒꯤ ꯃꯑꯣꯡ ꯎꯠꯊꯣꯔꯛꯄꯅꯤ ꯍꯥꯏꯔꯤ꯫ ꯅꯨꯄꯤ ꯑꯃꯒꯤ ꯍꯛꯆꯥꯡ ꯐꯪꯂꯦ꯫ ꯅ꯭ꯌꯨ ꯗꯤꯜꯂꯤꯗ ꯗ꯭ꯋꯥꯔꯀꯥ ꯗꯤꯁꯇ꯭ꯔꯤꯛ ꯑꯦꯔꯤꯌꯥꯗ ꯗꯥꯕ꯭ꯔꯤ ꯄꯨꯂꯤꯁ ꯁ꯭ꯇꯦꯁꯟꯅ ꯀꯣꯟꯕ ꯃꯐꯝ ꯑꯃꯗ ꯅꯣꯔꯠ ꯏꯁꯇꯒꯤ ꯑꯣꯏꯔꯝꯕ ꯌꯥꯏ ꯍꯥꯏꯅ ꯆꯤꯡꯅꯕ ꯅꯨꯄꯤ ꯑꯃꯒꯤ ꯑꯁꯤꯕ ꯍꯛꯆꯥꯡ ꯂꯩꯔꯝꯕ ꯊꯦꯡꯅꯈ꯭ꯔꯦ꯫ ꯑꯁꯤꯕ ꯍꯛꯆꯥꯡ ꯑꯗꯨ ꯄꯥꯛ ꯅꯥꯂꯥ ꯃꯅꯥꯛꯇ ꯕꯣꯔꯥꯈꯥꯎ ꯑꯃꯗ ꯍꯥꯞꯆꯤꯜꯂꯒ ꯂꯩꯔꯝꯕ ꯊꯦꯡꯅꯈꯤꯕꯅꯤ꯫ ꯅꯍꯥ ꯑꯣꯏꯔꯤꯕ ꯅꯨꯄꯤ ꯑꯗꯨꯒꯤ ꯍꯛꯆꯥꯡꯗ ꯂꯚ ꯁꯥꯏꯟꯒꯤ ꯑꯃꯨꯕ ꯇꯦꯇꯨ ꯌꯦꯛꯂꯝꯕꯒ ꯂꯣꯏꯅꯅ RR ꯍꯥꯏꯅ ꯏꯔꯝꯕ ꯊꯦꯡꯅꯈꯤ ꯍꯥꯏꯔꯤ꯫ ꯅꯨꯄꯤ ꯑꯗꯨ ꯆꯥꯎꯔꯥꯛꯅ ꯆꯍꯤ 20 ꯂꯣꯝꯒꯤ ꯂꯦꯡꯒꯥ ꯑꯣꯏꯔꯝꯕ ꯌꯥꯏ ꯍꯥꯏꯔꯤ꯫ ꯂꯝꯗꯦꯡꯗ ꯊꯣꯛꯈꯤꯕ ꯂꯩꯇꯦ ꯍꯥꯏꯔꯤ꯫ ꯁ꯭ꯀꯨꯜꯒꯤ ꯑꯉꯥꯡ ꯑꯃ ꯉꯔꯥꯡ ꯀꯤꯗꯅꯦꯞ ꯇꯧꯈꯤ ꯍꯥꯏꯅ ꯁꯣꯁꯤꯌꯦꯜ ꯃꯤꯗꯤꯌꯥꯗ ꯑꯃꯗꯤ ꯃꯦꯗꯤꯌꯥꯗ ꯊꯥꯗꯣꯔꯛꯈꯤꯕ ꯄꯥꯎ ꯑꯗꯨꯒꯤ ꯃꯇꯥꯡꯗ ꯂꯝꯗꯦꯡ ꯃꯈꯥ ꯂꯩꯀꯥꯏ ꯋꯤꯃꯦꯟꯁ ꯗꯦꯕꯂꯞꯃꯦꯟꯠ ꯑꯦꯁꯣꯁꯤꯌꯦꯁꯟ ꯑꯃꯗꯤ ꯀ꯭ꯂꯕꯀꯤ ꯃꯥꯏꯀꯩꯗꯒꯤ ꯋꯥꯐꯝ ꯈꯔ ꯊꯝꯂꯛꯂꯤ꯫ ꯑꯦꯁꯣꯁꯤꯌꯦꯁꯟꯅ ꯊꯥꯗꯣꯔꯛꯄ ꯆꯦꯔꯣꯜ ꯑꯃꯅ ꯍꯥꯏ, ꯑꯉꯥꯡ ꯀꯤꯗꯅꯦꯞ ꯇꯧꯈꯤ ꯍꯥꯏꯕ ꯊꯧꯗꯣꯛ ꯑꯗꯨꯒꯤ ꯃꯇꯥꯡꯗ ꯅꯨꯡꯉꯥꯏꯇꯕ ꯐꯣꯡꯗꯣꯛꯂꯤ꯫ ꯑꯗꯨꯝ ꯑꯣꯏꯅꯃꯛ, ꯂꯝꯗꯦꯡ ꯆꯤꯡ ꯑꯦꯔꯤꯌꯥꯗꯒꯤ ꯀꯤꯗꯅꯦꯞ ꯇꯧꯈꯤꯕꯅꯤ ꯍꯥꯏꯅ ꯐꯣꯡꯗꯣꯔꯛꯈꯤꯕꯗꯨ ꯑꯔꯥꯟꯕꯅꯤ ꯍꯥꯏꯔꯤ꯫ ꯅꯣꯡꯊꯣꯝꯕꯝ ꯕꯤꯔꯦꯟ ꯆꯦꯟꯅꯕ ꯑꯣꯗꯤꯑꯣ ꯇꯦꯞ ꯀꯦꯁꯀꯤ ꯍꯤꯌꯥꯔꯤꯡ ꯀꯣꯔꯠꯇ ꯍꯌꯦꯡ ꯆꯠꯊꯒꯗꯧꯔꯤ꯫ ꯄꯥꯔꯇꯤ ꯑꯣꯏꯖꯒꯦ ꯍꯥꯏꯕ ꯕꯤꯔꯦꯟꯒꯤ ꯃꯆꯥꯅꯨꯄꯤꯒꯤ ꯋꯥꯐꯝ ꯂꯧꯈꯤꯗ꯭ꯔꯕ ꯇꯨꯡꯗ ꯀꯦꯁ ꯑꯁꯤ ꯋꯥꯔꯣꯏꯁꯤꯟ ꯅꯛꯁꯤꯜꯂꯛꯂꯦ ꯍꯥꯏꯔꯤ꯫ ꯃꯅꯤꯄꯨꯔꯗ ꯍꯧꯖꯤꯛ ꯊꯣꯛꯂꯤꯕ ꯀꯥꯡꯂꯨꯞꯀꯤ ꯍꯥꯠꯅ ꯁꯨꯅꯕ ꯑꯁꯤꯒ ꯃꯔꯤ ꯂꯩꯅꯅ ꯍꯥꯟꯅꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯒꯤꯅꯤ ꯍꯥꯏꯕ ꯑꯣꯗꯤꯑꯣ ꯇꯦꯞ ꯑꯃꯒꯤ ꯃꯇꯥꯡꯗ ꯁꯨꯄ꯭ꯔꯤꯝ ꯀꯣꯔꯠꯇ ꯆꯠꯊꯔꯛꯈꯤꯕ ꯀꯦꯁꯀꯤ ꯃꯈꯥ ꯇꯥꯕ ꯍꯤꯌꯥꯔꯤꯡ ꯍꯌꯦꯡ ꯆꯠꯊꯔꯒꯅꯤ꯫ ꯍꯧꯈꯤꯕ ꯑꯥꯒꯁ 19ꯗ ꯑꯦꯛꯁ ꯆꯤꯐ ꯃꯤꯅꯤꯁꯇꯔ N ꯕꯤꯔꯦꯟꯒꯤ ꯃꯆꯥꯅꯨꯄꯤꯅ ꯀꯦꯁ ꯑꯁꯤꯗ ꯃꯍꯥꯛꯄꯨ ꯄꯥꯔꯇꯤ ꯑꯃ ꯑꯣꯏꯖꯒꯦ ꯍꯥꯏꯕ ꯋꯥꯐꯝ ꯁꯨꯄ꯭ꯔꯤꯝ ꯀꯣꯔꯠꯅ ꯂꯧꯈꯤꯗ꯭ꯔꯕ ꯇꯨꯡꯗ ꯀꯦꯁ ꯑꯁꯤꯒꯤ ꯋꯥꯔꯣꯏꯁꯤꯟ ꯅꯛꯁꯤꯜꯂꯛꯂꯦ꯫ ꯋꯥꯔꯣꯏꯁꯤꯟ ꯑꯁꯤ ꯀꯔꯤ ꯑꯣꯏꯔꯛꯀꯗꯒꯦ ꯍꯥꯏꯕ ꯄꯣꯂꯤꯇꯤꯀꯦꯜ ꯅꯩꯅꯕꯁꯤꯡꯗ ꯏꯈꯧ ꯂꯥꯡꯅꯔꯦ꯫ ꯀꯥꯡꯂꯨꯞ ꯑꯅꯤꯒꯤ ꯃꯔꯛꯇ ꯊꯣꯛꯂꯤꯕ ꯏꯔꯥꯡ ꯑꯁꯤ ꯍꯦꯟꯅ ꯄꯥꯛꯊꯣꯛ ꯆꯥꯎꯊꯣꯛꯍꯟꯅꯕ ꯌꯥꯕ ꯃꯑꯣꯡꯗ ꯑꯦꯟ ꯕꯤꯔꯦꯟꯅ ꯋꯥꯐꯝ ꯀꯌꯥ ꯐꯣꯡꯗꯣꯛꯄꯒꯤ ꯋꯥꯔꯣꯜ ꯌꯥꯎꯏ ꯍꯥꯏꯕ ꯑꯣꯗꯤꯑꯣ ꯇꯦꯞ ꯑꯃꯒꯤ ꯃꯇꯥꯡꯗ Kuki Organisation for Human Rights, ꯀꯣꯍꯨꯔꯅ ꯄꯨꯈꯠꯂꯛꯄ ꯀꯦꯁ ꯑꯃ ꯁꯨꯄ꯭ꯔꯤꯝ ꯀꯣꯔꯠꯇ ꯋꯥꯌꯦꯜ ꯆꯠꯊꯗꯨꯅ ꯂꯥꯛꯈꯤꯕꯅꯤ꯫ ꯑꯣꯗꯤꯑꯣ ꯇꯦꯞꯀꯤ ꯈꯣꯟꯖꯦꯜ ꯑꯗꯨ ꯕꯤꯔꯦꯟꯒꯤꯅꯤ ꯍꯥꯏꯕ ꯆꯞ ꯆꯥꯅ ꯈꯪꯗꯣꯛꯅꯕꯒꯤ ꯃꯇꯥꯡꯗ ꯃꯄꯨꯡ ꯐꯥꯕ ꯔꯤꯄꯣꯔꯠ ꯑꯃ Central Forensic Science Laboratory, CFSLꯗ ꯄꯤꯈꯠꯂꯛꯅꯕ ꯈꯪꯍꯟꯈ꯭ꯔꯕ ꯃꯇꯨꯡꯗ, ꯑꯣꯒꯁ 19ꯗ ꯆꯠꯊꯈꯤꯕ ꯍꯤꯌꯔꯤꯡꯗ ꯁꯨꯄ꯭ꯔꯤꯝ ꯀꯣꯔꯠꯀꯤ ꯖꯁꯇꯤꯁ ꯁꯟꯖꯣꯏ ꯀꯨꯃꯥꯔ ꯑꯃꯁꯨꯡ ꯖꯁꯇꯤꯁ ꯁꯇꯤꯁ ꯆꯟꯗ꯭ꯔ ꯁꯔꯃꯒꯤ ꯕꯦꯟꯆꯅ ꯍꯥꯏꯈꯤ ꯃꯗꯨꯗꯤ CFSLꯅ ꯍꯥꯟꯅꯒꯤ ꯆꯤꯐ ꯃꯤꯅꯤꯁꯇꯔ ꯑꯦꯟ ꯕꯤꯔꯦꯟ ꯁꯤꯡꯍꯒꯤ ꯂꯤꯛ ꯑꯣꯏꯔꯛꯈꯤꯕ ꯑꯣꯗꯤꯑꯣ ꯇꯦꯞ ꯑꯗꯨꯒꯤ ꯑꯆꯨꯝꯕ ꯈꯪꯗꯣꯛꯅꯕ ꯍꯣꯠꯅꯕꯗ ꯀꯣꯔꯠꯅ ꯄꯤꯈꯤꯕ ꯗꯤꯔꯦꯛꯁꯟꯒꯤ ꯑꯣꯟꯅ ꯇꯩꯅꯕ ꯃꯑꯣꯡꯗ ꯊꯕꯛ ꯇꯧꯗꯨꯅ ꯂꯩꯔꯦ꯫ ꯑꯣꯗꯤꯑꯣ ꯇꯦꯞ ꯑꯗꯨꯒꯤ ꯑꯆꯨꯝ ꯑꯔꯥꯟ ꯈꯪꯗꯣꯛꯎ ꯍꯥꯏꯕ ꯅꯠꯇꯦ, ꯚꯥꯏꯔꯦꯜ ꯑꯣꯏꯔꯛꯈꯤꯕ ꯑꯣꯗꯤꯑꯣ ꯇꯦꯞ ꯑꯗꯨꯗ ꯌꯥꯎꯔꯤꯕ ꯈꯣꯟꯖꯦꯜ ꯑꯗꯨ ꯍꯥꯟꯅꯒꯤ ꯆꯤꯐ ꯃꯤꯅꯤꯁꯇꯔ ꯑꯦꯟ ꯕꯤꯔꯦꯟꯒ ꯆꯥꯟꯅꯕ꯭ꯔꯥ ꯍꯥꯏꯕꯗꯨ ꯈꯪꯗꯣꯛꯅꯕ CFSLꯗ ꯀꯣꯔꯠꯅ ꯌꯥꯊꯪ ꯄꯤꯈꯤꯕꯅꯤ꯫ ꯑꯗꯨꯕꯨ ꯑꯣꯗꯤꯑꯣ ꯇꯦꯞ ꯑꯗꯨꯒꯤ ꯑꯆꯨꯝ ꯑꯔꯥꯟ ꯈꯪꯗꯣꯛꯅꯕ ꯍꯣꯠꯅꯕꯔꯣꯝꯗ ꯑꯣꯏꯅ ꯊꯕꯛ ꯄꯥꯏꯈꯠꯇꯨꯅ ꯂꯩꯔꯦ ꯍꯥꯏꯅ CFSLꯕꯨ ꯀꯣꯔꯠꯅ ꯌꯥꯅꯤꯡꯗꯕ ꯐꯣꯡꯗꯣꯛꯈꯤꯕꯅꯤ꯫ ꯍꯥꯟꯅꯒꯤ ꯆꯤꯐ ꯃꯤꯅꯤꯁꯇꯔ ꯑꯦꯟ ꯕꯤꯔꯦꯟꯒꯤ ꯃꯆꯥꯅꯨꯄꯤꯅ ꯀꯦꯁ ꯑꯁꯤꯗ ꯌꯥꯎꯖꯒꯦ ꯍꯥꯏꯅ ꯊꯥꯔꯛꯈꯤꯕ ꯑꯦꯄ꯭ꯂꯤꯀꯦꯁꯟ ꯑꯃꯁꯨ ꯀꯣꯔꯠꯅ ꯗꯤꯁꯃꯤꯁ ꯇꯧꯕ ꯂꯩꯈ꯭ꯔꯦ꯫ ꯀꯦꯁ ꯑꯁꯤꯗ ꯏꯃꯨꯡ ꯃꯅꯨꯡ ꯌꯥꯎꯁꯤꯟꯕꯒꯤ ꯃꯊꯧ ꯇꯥꯗꯦ ꯍꯥꯏꯅ ꯖꯁꯇꯤꯁ ꯁꯟꯖꯣꯏ ꯀꯨꯃꯥꯔ ꯑꯃꯁꯨꯡ ꯖꯁꯇꯤꯁ ꯁꯇꯤꯁ ꯆꯟꯗ꯭ꯔ ꯁꯔꯃꯒꯤ ꯕꯦꯟꯆꯅ ꯐꯣꯡꯗꯣꯛꯈꯤ꯫ ꯍꯧꯈꯤꯕ ꯃꯦ 5ꯗ ꯃꯇꯝ ꯑꯗꯨꯒꯤ ꯆꯤꯐ ꯖꯁꯇꯤꯁ ꯁꯟꯖꯤꯕ ꯈꯟꯅꯥꯅ ꯁꯣꯁꯤꯌꯦꯜ ꯃꯤꯗꯤꯌꯥꯗ ꯂꯤꯛ ꯑꯣꯏꯔꯛꯈꯤꯕ ꯑꯣꯗꯤꯑꯣ ꯇꯦꯞ ꯑꯗꯨꯒꯤ ꯐꯣꯔꯦꯟꯁꯤꯛ ꯔꯤꯄꯣꯔꯠ ꯌꯦꯡꯂꯕ ꯃꯇꯨꯡꯗ ꯑꯅꯧꯕ ꯔꯤꯄꯣꯔꯠ ꯑꯃ ꯄꯤꯈꯠꯂꯛꯅꯕ ꯃꯅꯤꯄꯨꯔ ꯂꯩꯉꯥꯛꯇ ꯈꯪꯍꯟꯈꯤ꯫ ꯀꯣꯔꯠꯅ ꯔꯤꯄꯣꯔꯠ ꯑꯗꯨ ꯁꯤꯜ ꯇꯧꯔꯒ ꯄꯤꯈꯠꯂꯛꯅꯕ CFSLꯗ ꯈꯪꯍꯟꯈꯤꯕꯅꯤ꯫ ꯃꯃꯥꯡ ꯆꯍꯤꯒꯤ ꯅꯕꯦꯝꯕꯔ 8ꯗ ꯍꯥꯟꯅꯒꯤ ꯆꯤꯐ ꯖꯁꯇꯤꯁ DY ꯆꯟꯗ꯭ꯔꯆꯨꯔꯅ ꯂꯨꯆꯤꯡꯕ ꯕꯦꯟꯆ ꯑꯃꯅ ꯁꯣꯁꯤꯌꯦꯜ ꯃꯤꯗꯤꯌꯥꯗ ꯂꯤꯛ ꯑꯣꯏꯔꯛꯈꯤꯕ ꯑꯣꯗꯤꯑꯣ ꯇꯦꯞ ꯑꯗꯨꯒ ꯃꯔꯤ ꯂꯩꯅꯕ ꯄꯨꯝꯅꯃꯛ ꯄꯤꯈꯠꯂꯛꯅꯕ ꯀꯣꯍꯨꯔꯗ ꯈꯪꯍꯟꯈꯤ꯫ ꯁꯣꯁꯤꯌꯦꯜ ꯃꯤꯗꯤꯌꯥꯗ ꯂꯤꯛ ꯑꯣꯏꯔꯛꯈꯤꯕ ꯑꯣꯗꯤꯑꯣ ꯇꯦꯞ ꯑꯗꯨꯗ ꯍꯥꯟꯅꯒꯤ ꯆꯤꯐ ꯃꯤꯅꯤꯁꯇꯔ ꯑꯦꯟ ꯕꯤꯔꯦꯟꯅ ꯀꯥꯡꯂꯨꯞ ꯑꯅꯤꯒꯤ ꯏꯔꯥꯡ ꯊꯣꯛꯂꯤꯉꯩ ꯃꯅꯨꯡꯗ ꯃꯩꯇꯩꯒꯤ ꯂꯨꯞꯁꯤꯡꯕꯨ ꯁ꯭ꯇꯦꯠ ꯑꯥꯔꯃꯔꯤꯗꯒꯤ ꯈꯨꯠꯂꯥꯏ ꯂꯥꯛꯍꯟꯗꯨꯅ ꯀꯨꯀꯤꯖꯣ ꯐꯨꯔꯨꯞꯀꯤ ꯃꯊꯛꯇ ꯃꯇꯤꯛ ꯆꯥꯕ ꯊꯕꯛ ꯂꯧꯈꯠꯍꯟꯅꯕꯒꯤ ꯋꯥꯐꯝ ꯏꯟꯁꯤꯟꯈꯤ ꯍꯥꯏꯅ ꯀꯣꯍꯨꯔꯒꯤ ꯃꯥꯏꯀꯩꯗꯒꯤ ꯃꯔꯥꯜ ꯁꯤꯔꯛꯄ ꯂꯩꯈꯤ꯫ ꯀꯨꯀꯤꯁꯤꯡꯅ ꯅꯝꯅ ꯈꯨꯟꯗꯥꯕ ꯃꯐꯝꯗ ꯑꯦꯇꯦꯛ ꯆꯠꯊꯍꯟꯅꯕꯒꯤ ꯃꯇꯥꯡꯗ ꯏꯟꯁꯤꯟꯕꯒꯤ ꯋꯥꯐꯝꯁꯨ ꯑꯣꯗꯤꯑꯣ ꯇꯦꯞ ꯑꯗꯨꯗ ꯌꯥꯎꯏ ꯍꯥꯏꯅ ꯀꯣꯍꯨꯔꯅ ꯃꯔꯥꯜ ꯁꯤꯈꯤ꯫ ꯄꯨꯂꯤꯁ ꯏꯟꯁꯄꯦꯛꯇꯔ 21 ꯇ꯭ꯔꯥꯟꯁꯐꯔ ꯇꯧꯈ꯭ꯔꯦ ꯍꯥꯏꯔꯤ꯫ ꯃꯅꯤꯄꯨꯔ ꯄꯨꯂꯤꯁꯀꯤ ꯏꯟꯁꯄꯦꯛꯇꯔꯒꯤ ꯊꯥꯛꯇ ꯂꯩꯕ police officer 21 director general of ꯄꯨꯂꯤꯁꯅ ꯉꯔꯥꯡ ꯊꯣꯛꯈꯤꯕ ꯑꯣꯔꯗꯔ ꯑꯃꯒꯤ ꯃꯇꯨꯡ ꯏꯟꯅ ꯇ꯭ꯔꯥꯟꯁꯐꯔ ꯇꯧꯈ꯭ꯔꯦ꯫ ꯇ꯭ꯔꯦꯟꯅ ꯇꯛꯄꯗꯒꯤ ꯑꯃ ꯁꯣꯛꯂꯦ꯫ ꯃꯁꯥꯒꯤ ꯆꯍꯤ 45 ꯔꯣꯝ ꯁꯨꯔꯕ FCIꯒꯤ ꯂꯦꯕꯔ ꯑꯃ ꯉꯁꯤ ꯑꯌꯨꯛꯀꯤ ꯄꯨꯡ 11ꯒ ꯃꯤꯅꯤꯠ 40 ꯔꯣꯝ ꯇꯥꯔꯛꯄꯗ ꯈꯣꯡꯁꯥꯡ ꯔꯦꯜꯋꯦ ꯁ꯭ꯇꯦꯁꯟꯒꯤ ꯇ꯭ꯔꯦꯛꯇ ꯇ꯭ꯔꯦꯟꯅ ꯇꯛꯄꯗꯒꯤ ꯐꯤꯕꯝ ꯊꯤꯅ ꯁꯣꯛꯂꯦ꯫ ꯁꯣꯛꯂꯕ ꯃꯤꯑꯣꯏ ꯑꯗꯨꯒꯤ ꯃꯃꯤꯡ ꯁ꯭ꯌꯥꯃꯥꯜ ꯆꯟꯗ꯭ꯔꯗꯥꯁ ꯀꯧꯏ꯫ ꯃꯍꯥꯛ ꯑꯁꯥꯝꯒꯤ ꯀꯥꯁꯥꯔ ꯗꯤꯁꯇ꯭ꯔꯤꯛꯀꯤ ꯃꯅꯨꯡ ꯆꯟꯕ ꯗꯤ ꯒ꯭ꯔꯣꯁꯤꯁ ꯀꯣꯂꯣꯅꯤꯗꯒꯤꯅꯤ ꯍꯥꯏꯔꯤ꯫ ꯃꯍꯥꯛꯀꯤ ꯑꯣꯏ ꯊꯪꯕ ꯃꯈꯣꯡ ꯑꯗꯨ ꯇ꯭ꯔꯦꯟꯒꯤ ꯇꯥꯂꯤꯗ ꯁꯗꯟ ꯑꯣꯏꯔꯒ ꯇꯛꯈꯥꯏꯈ꯭ꯔꯦ꯫ ꯊꯧꯗꯣꯛ ꯑꯗꯨꯒꯤ ꯃꯇꯥꯡꯗ ꯐꯪꯕ ꯄꯥꯎꯅ ꯍꯥꯏ, ꯖꯤꯔꯤꯕꯥꯝꯂꯣꯝꯗꯒꯤ ꯁꯤꯃꯦꯟ ꯑꯃꯁꯨꯡ ꯐꯔꯇꯤꯂꯥꯏꯖꯔ ꯄꯨꯗꯨꯅ ꯆꯪꯂꯛꯄ ꯄꯣꯠ ꯄꯨꯕ ꯇ꯭ꯔꯦꯟ ꯑꯃ ꯃꯐꯝꯗꯨꯗ ꯌꯧꯁꯤꯜꯂꯛꯈꯤ꯫ ꯇ꯭ꯔꯦꯟ ꯑꯗꯨꯗ ꯌꯥꯎꯔꯛꯂꯤꯕ ꯄꯣꯠꯁꯤꯡ ꯑꯗꯨꯒꯤ ꯂꯦꯕꯔ ꯑꯣꯏꯍꯧꯅꯕ ꯑꯃꯁꯨꯡ ꯊꯕꯛ ꯁꯨꯕ ꯌꯥꯎꯍꯟꯅꯕꯒꯤꯗꯃꯛ ꯑꯆꯦꯟꯕ ꯇ꯭ꯔꯦꯟ ꯑꯗꯨꯗ ꯆꯦꯟꯁꯤꯜꯂꯨꯕꯗꯒꯤ ꯈꯪꯍꯧꯗꯅ ꯇꯨꯁꯤꯜꯂꯛꯇꯨꯅ ꯑꯦꯛꯁꯤꯗꯦꯟꯠꯀꯤ ꯊꯧꯗꯣꯛ ꯑꯗꯨ ꯊꯣꯛꯈꯤꯕꯅꯤ꯫ ꯈꯨꯗꯛꯇ ꯃꯍꯥꯛꯄꯨ ꯃꯁꯨꯡ ꯃꯃꯥꯟꯅꯕꯁꯤꯡ ꯑꯃꯁꯨꯡ ꯃꯅꯥꯛ ꯑꯗꯨꯋꯥꯏꯗ ꯂꯩꯔꯝꯕꯁꯤꯡꯅ ꯃꯊ꯭ꯋꯥꯏ ꯀꯟꯅꯕꯒꯤꯗꯃꯛ ꯍꯣꯁꯄꯤꯇꯥꯜꯗ ꯄꯨꯈꯠꯈꯤ꯫ ꯃꯈꯥ ꯇꯥꯕ ꯄꯥꯎ ꯉꯥꯏꯅꯔꯤ꯫ IRB MRꯒꯤ ꯖꯃꯥꯟꯗꯥꯔꯒꯤ ꯔꯤꯀ꯭ꯔꯨꯠꯃꯦꯟꯠ ꯍꯥꯏꯗꯣꯛꯇꯕꯒꯤ ꯃꯇꯥꯡꯗ ꯋꯥꯀꯟ ꯃꯤꯐꯝ ꯐꯝꯈ꯭ꯔꯦ꯫ 10 ꯑꯃꯗꯤ 11ꯁꯨꯕ IRB MRꯒꯤ ꯖꯃꯥꯟꯗꯥꯔꯒꯤ ꯔꯤꯀ꯭ꯔꯨꯠꯃꯦꯟꯠ ꯐꯜ ꯍꯥꯏꯗꯣꯛꯇꯕꯒꯤ ꯃꯇꯥꯡꯗ ꯉꯁꯤ ꯀꯩꯁꯥꯝꯄꯥꯠ ꯂꯩꯃꯖꯝ ꯂꯩꯀꯥꯏꯗ ꯂꯩꯕ ꯌꯥꯏꯐ ꯊꯧꯅꯩ ꯀꯝꯃ꯭ꯌꯨꯅꯤꯇꯤ ꯍꯣꯜꯗ ꯋꯥꯀꯟ ꯃꯤꯐꯝ ꯄꯥꯡꯊꯣꯛꯈ꯭ꯔꯦ꯫ ꯋꯥꯀꯟ ꯃꯤꯐꯝ ꯑꯗꯨꯗ ꯁꯔꯨꯛ ꯌꯥꯈꯤꯕ ꯃꯤꯑꯣꯏ ꯑꯃꯅ ꯄꯥꯎꯃꯤꯁꯤꯡꯗ ꯍꯥꯏꯈꯤ, ꯀꯨꯝꯖꯥ 2018ꯗ ꯅꯣꯇꯤꯐꯤꯀꯦꯁꯟ ꯊꯣꯛꯈ꯭ꯔꯕ ꯃꯇꯨꯡꯗ 10 ꯑꯃꯗꯤ 11ꯁꯨꯕ IRB MRꯒꯤ ꯖꯃꯥꯟꯗꯥꯔ ꯂꯧꯅꯕꯒꯤ ꯔꯤꯀ꯭ꯔꯨꯠꯃꯦꯟꯠ ꯇꯧꯈꯤ꯫ ꯆꯍꯤ 6 ꯍꯦꯜꯂꯛꯂꯕ ꯐꯥꯎꯕ ꯔꯤꯀ꯭ꯔꯨꯠꯃꯦꯟꯠꯀꯤ ꯐꯜ ꯍꯥꯏꯗꯣꯛꯇꯕꯅ ꯃꯔꯝ ꯑꯣꯏꯔꯒ ꯔꯤꯀ꯭ꯔꯨꯠꯃꯦꯟꯠꯇ ꯁꯔꯨꯛ ꯌꯥꯔꯨꯕ ꯀꯦꯟꯗꯤꯗꯦꯠꯁꯤꯡ ꯋꯥꯀꯟ ꯃꯤꯐꯝ ꯐꯝꯗꯨꯅ ꯈꯣꯡꯖꯪ ꯆꯪꯁꯤꯟꯕꯅꯤ ꯍꯥꯏꯔꯤ꯫ ꯁꯥꯡꯂꯕ ꯃꯇꯝ ꯑꯁꯤ ꯂꯩꯉꯥꯛꯅ ꯀꯦꯟꯗꯤꯗꯦꯠꯁꯤꯡꯕꯨ ꯃꯤꯔꯥꯏꯕꯤꯗꯨꯅ ꯂꯥꯛꯈꯤ꯫ ꯈ꯭ꯋꯥꯏꯗꯒꯤ ꯅꯨꯡꯉꯥꯏꯇꯕ ꯍꯥꯏꯔꯒꯗꯤ ꯆꯞ ꯃꯥꯟꯅꯕ ꯊꯕꯛ ꯀꯧꯃꯤꯟꯅꯈꯤꯕ 10 ꯑꯃꯗꯤ 11ꯁꯨꯕ IRB MRꯒꯤ ꯔꯥꯏꯐꯜꯃꯦꯟꯁꯤꯡ ꯇ꯭ꯔꯦꯅꯤꯡ ꯂꯣꯏꯔꯒ ꯃꯊꯧ ꯇꯧꯕ ꯍꯧꯈꯤꯕ ꯑꯁꯤꯅꯤ꯫ ꯑꯊꯨꯕ ꯃꯇꯝꯗ ꯃꯔꯤ ꯂꯩꯅꯕꯁꯤꯡꯅ ꯔꯤꯀ꯭ꯔꯨꯠꯃꯦꯟꯠꯀꯤ ꯐꯜ ꯂꯥꯎꯊꯣꯛꯄꯤꯌꯨ ꯍꯥꯏꯔꯤ꯫ ꯔꯥꯍꯨꯜ ꯒꯥꯟꯙꯤꯒꯤ ꯚꯣꯠ ꯆꯣꯔꯤꯒꯤ ꯋꯥꯐꯝꯗ ꯃꯍꯥꯔꯥꯁꯇ꯭ꯔꯒꯤ ꯔꯥꯖ ꯊꯥꯀ꯭ꯔꯦꯅ ꯁꯧꯒꯠꯈ꯭ꯔꯦ꯫ ꯃꯍꯥꯔꯥꯁꯇ꯭ꯔꯒꯤ ꯌꯥꯝꯅ ꯆꯥꯎꯕ ꯑꯣꯄꯣꯖꯤꯁꯟ ꯄꯥꯔꯇꯤ ꯑꯣꯏꯔꯤꯕ ꯃꯍꯥꯔꯥꯁꯇ꯭ꯔ ꯅꯕ ꯅꯤꯔꯃꯜ ꯁꯦꯅꯥ, MNSꯀꯤ ꯄ꯭ꯔꯁꯤꯗꯦꯟꯠ ꯔꯥꯖ ꯊꯥꯀ꯭ꯔꯦꯅ ꯍꯧꯖꯤꯛ ꯍꯧꯖꯤꯛ ꯀꯣꯡꯒ꯭ꯔꯦꯁꯀꯤ ꯂꯨꯆꯤꯡꯕ ꯔꯥꯍꯨꯜ ꯒꯥꯟꯙꯤꯅ ꯁꯔꯀꯥꯔ ꯄꯥꯏꯔꯤꯕ BJP ꯑꯃꯁꯨꯡ ꯏꯂꯦꯛꯁꯟ ꯀꯃꯤꯁꯟ ꯑꯣꯐ ꯏꯟꯗꯤꯌꯥ, ECIꯒ ꯂꯧꯇꯨꯅꯔꯒ ꯚꯣꯠ ꯍꯨꯔꯥꯟꯗꯨꯅ BJPꯅ ꯁꯔꯀꯥꯔ ꯄꯥꯏꯅꯕ ꯍꯣꯠꯅꯩ ꯍꯥꯏꯕꯒꯤ ꯀꯦꯝꯄꯦꯟ ꯚꯣꯠ ꯆꯣꯔꯤ ꯁꯧꯒꯠꯂꯦ ꯍꯥꯏꯅ ꯐꯣꯡꯗꯣꯛꯈ꯭ꯔꯦ꯫ ꯊꯥ ꯑꯁꯤꯒꯤ ꯍꯧꯒꯠꯂꯛꯄꯗ ꯂꯣꯛ ꯁꯚꯥꯗ ꯂꯤꯗꯔ ꯑꯣꯐ ꯑꯣꯄꯣꯖꯤꯁꯟ ꯔꯥꯍꯨꯜ ꯒꯥꯟꯙꯤꯅ ꯏꯂꯦꯛꯁꯟ ꯀꯃꯤꯁꯟ ꯑꯃꯁꯨꯡ BJPꯒ ꯂꯧꯇꯨꯅꯔꯒ ꯂꯩꯕꯥꯛ ꯑꯁꯤꯗ ꯄꯥꯡꯊꯣꯛꯈꯤꯕ ꯑꯦꯁꯦꯝꯕ꯭ꯂꯤ ꯏꯂꯦꯛꯁꯟꯁꯤꯡꯗ ꯚꯣꯠ ꯍꯨꯔꯥꯟꯗꯨꯅ ꯄꯋꯥꯔ ꯄꯥꯏꯅꯕ ꯍꯣꯠꯅꯈꯤ ꯍꯥꯏꯅ ꯃꯔꯥꯜ ꯁꯤꯗꯨꯅ ꯂꯥꯛꯈꯤꯕꯅꯤ꯫ ꯃꯍꯥꯔꯥꯁꯇ꯭ꯔꯒꯤ ꯄꯨꯅꯦꯗ ꯄꯥꯡꯊꯣꯛꯈꯤꯕ ꯄꯥꯎꯒꯤ ꯃꯤꯐꯝ ꯑꯃꯗ ꯔꯥꯍꯨꯜ ꯒꯥꯟꯙꯤꯅ ꯍꯥꯏ, ꯁꯥꯁꯤꯟꯅꯕ ꯃꯤꯑꯣꯏ ꯀꯌꯥ ꯑꯃ ꯀꯔꯅꯥꯇꯀꯥꯒꯤ ꯏꯂꯦꯛꯇꯣꯔꯦꯜ ꯔꯣꯜꯗ ꯍꯥꯞꯆꯤꯟꯗꯨꯅ BJP ꯑꯃꯁꯨꯡ ꯏꯂꯦꯛꯁꯟ ꯀꯃꯤꯁꯟꯒ ꯂꯧꯇꯨꯅꯔꯒ BJPꯒꯤ ꯚꯣꯠ ꯀꯥꯅꯕ ꯍꯣꯠꯅꯈꯤ꯫ ꯃꯃꯥꯡꯗ ꯄꯥꯡꯊꯣꯛꯈꯤꯕ ꯃꯍꯥꯗꯦꯕꯄꯨꯔꯥ ꯑꯦꯁꯦꯝꯕ꯭ꯂꯤ ꯁꯤꯠꯇꯁꯨ ꯄꯨꯟꯅ ꯚꯣꯇꯔ ꯂꯥꯈ 6.5 ꯂꯩꯕꯒꯤ ꯃꯅꯨꯡꯗ BJP ꯑꯃꯁꯨꯡ ꯏꯂꯦꯛꯁꯟ ꯀꯃꯤꯁꯟꯒ ꯂꯧꯇꯨꯅꯔꯒ ꯚꯣꯠ ꯆꯣꯔꯤ ꯇꯧꯗꯨꯅ ꯁꯥꯁꯤꯟꯅꯕ ꯚꯣꯇꯔ ꯂꯥꯈ 1ꯔꯣꯝ ꯍꯦꯟꯅ BJPꯒꯤ ꯐꯦꯚꯔꯗ ꯚꯣꯠ ꯊꯥꯗꯈꯤ꯫ ꯑꯃꯔꯣꯝꯗ ꯄꯨꯅꯦꯗ ꯂꯩꯕ MNS ꯑꯣꯐꯤꯁꯇ ꯄꯥꯡꯊꯣꯛꯈꯤꯕ ꯑꯣꯐꯤꯁ ꯕꯤꯌꯔꯤꯡꯒꯤ ꯃꯤꯇꯤꯡꯗ MNSꯀꯤ ꯂꯨꯆꯤꯡꯕ ꯔꯥꯖ ꯊꯥꯀ꯭ꯔꯦꯅ ꯃꯈꯥ ꯇꯥꯅ ꯐꯣꯡꯗꯣꯛꯈꯤꯕꯗ, BJPꯅ ꯆꯠꯊꯔꯛꯈꯤꯕ ꯚꯣꯇꯤꯡ ꯃꯦꯅꯤꯄꯨꯂꯦꯁꯟ ꯇꯧꯕ ꯑꯁꯤ ꯑꯅꯧꯕ ꯋꯥꯐꯝ ꯅꯠꯇꯦ, ꯊꯧꯑꯣꯡ ꯑꯁꯤ 2016-17ꯗꯒꯤ ꯍꯧꯗꯨꯅ ꯆꯠꯊꯗꯨꯅ ꯂꯥꯛꯈꯤ ꯍꯥꯏꯅ ꯐꯣꯡꯗꯣꯛꯈꯤ꯫